ओजा अमदी हेनरी खोइना जेम्स की पाउसी ममादा ताहलमदे हेनरी ग जोनी गना मोइगी ममा मपा कौतुना पुमनमक अचंग सेल पुंबा लोइना पुथोक्तुना फजना होटनरी नोंमनिनिदी मखा ताना लैब तारमी मोइना सोमदा लैरगा होस्टेल ददी फिबम ममा ताद्रे छात्र कया वंथदुना मयुमदा हनब कयासु यौनख्रे हानैगा मानदब मवोंग कया तौरक्ली माइब कया कौरबसु इकान कानदबगी मवोंग द तौरे पिक्ट्रुना पुरा कई नोंसादौना तौरी इता कमाइन तौनी सिदिया अखोय अनिनसु ngamdrebu तोंसांगना अल्की सले इता आई चलहौरसिदा खंगदे पिक्ट्रुना यारोये अदुमाइन तौनु इता अखोय अनि पुना हनमिनसेबा फत्तब थेंबिगी थवाइसिना मयामसिदा तौरिबसिंगसे खंगबा नत्रा तोंसांगना जूदा थंबा अंगाव सागा चपेक माने मिमान तौरिसे पिक्ट्रुना कायदा लेबनो अमुक्ता येंगुसिलाओ अनिदुना लुमलुमदुना चटपदा मथक्तगी हैरामी ओय उरान बि अनि आई लेडी नोइना चलेदो उइको तोंसांगदु खंगिंग येंगी बुत थेंबिना लेरंबा अदुदा खंप्रेक खंगना ओइमा पिक्ट्रुसु सावरगा मागे ngamjabi पावर कापनब तौरई मसमदु उरु लेरगा फट फट फंगलई मसमदु अमममता खोरिन मसा पानबदौना तौरक्ले तोंसांगसु फन फन चोंगगा फेंगदना लई बुत थेंबिना हंगोय तोंसांग यामा लेमी अमसिना पुरा तेबुनापुन पिक्ट्रुगा तोंसांगा अनिदु सनलमचा अंगाव चेनबगुम चेनसिलई शक्ति कया पाइरवा थेंबिना पावर कापसिलगा अनिदु अमना मसमदा पाइरगा लाकन हाइतली अमना मंगक्तु चप्पगा पाइरगा लंखी तोंसांगना चलहौरसिला ओ संफाबी सिपुतारे अनिदु होतना चेनख्रे मोइना फना कन्न होटनरसु थेंबिना हेना शक्ति लैब हेलमी सोमदना डॉक्टर जेम्स बु डिचार्ज तौरे हेनरीना अखोइद ओइना लेरसे नंग युमदा हलनो ना फरगा चलोवा नत्रदी नोय ममादो जेम्सना युमदा चत्याम चनिंगे अदो इमागिसु खल्ले जोनीना निपा नोइदा चटपगा लाइरी होस्टेलदा मी अमता लैब ngamdre हाये कमाइ तौसे हाइनो मखोय अहुमदु वरी कया अमा खनरमी अदुगा हेनरीना ngasi hayengsida fajana chadhanaba tause natradi phibam ama taaroi satra singsu anambana mayumdu loina hanakre haibane james matha sana iba aina larik tu sauningdona sagaikre henryna pharese henjina main toranu thoba am laksirani ekoi pabung lobu lakani hostel do aina thilalase asumna makhoisu hostel da oina laklami मोई कुनमुक लेबदुदा तारा फाउबा फारमद्रे मयामदु मोई उबदा चेंसिलई नोई लाकबा याम फरे एखोय युमदु चटकेसु मेमना यादे कइसु तौरोइना अदुम थमे हेनरीना कइसु तौरोइदा बाय कीगनो मोइसु कीरबसु कीना पुन्ना लेरमी जेम्स माना रूम मनुंगदा चंगकपदा माना सेगाइरंबा लाइरिकसु अमता लेरमद्रे माइबना लाइरम तिलम ओक्थोखिबगे पोचै कया थेतुना लेरी जेम्स मसादु मी पाइबा पोकले सर सिदा चाइरंबा लाइरिकसिंगदुदी ओजाना खंगदिए मोय खरना कासे सेंदोकपने हेनरीना लंथोमनिबु कमाइ तौनी सिदिया जेम्सना बाय पोट खर लांगसे सरदा फजना हाइरगा नत्रदी फिबम अमा तादबसु याय जोनीना अदुदी एखोय म्याम तौरसे मयामदु पुनसिलगा कई तौबा याबा तानरमी नुमिदांग ओइसिलकपा ngairga semba yaba loiduna leire हेनरीना तुरुगा तोंसांगना कायदा चटखरबजानो मोय अनिदो हंदकसे सुथेंग थेंगनदे जोनीना अदुने लोतना लैख्रे मोय अहुम पुनसिनखरजाला जेम्स मसादी खरा सोलिवनी याम तपना खंगदेसे थोबा अमा लाक्सरनी अदुवाय खरा दिवानी आई खंगे हेनरीना अदुने नंगना कईकी लाइरिक तो सेगाइरिनो जेम्स चिनवालदुसु नोकफेट तौरई अदुबु नुंगाइतबसु फाउरकली अइंगोंदा थोइबा असिमक
ꯅꯣꯏꯗ ꯊꯣꯛꯑꯗꯤ ꯅꯣꯏꯁꯤ ꯁꯣꯏꯗꯅ ꯃꯁꯤꯒꯤ ꯆꯩꯅꯥ ꯈꯪꯒꯅꯤ. ꯖꯣꯅꯤꯅ ꯌꯥꯔꯤꯁꯦ ꯑꯝꯇ ꯃꯇꯥꯡ ꯆꯥꯗꯦ. ꯂꯩꯔꯤꯕ ꯑꯣꯖꯥꯗꯨꯁꯨ ꯃꯤꯄꯥꯏꯕ ꯐꯥꯎꯔꯕꯅꯤ. ꯑꯣꯖꯥꯗꯨꯅ ꯑꯗꯣ ꯃꯥꯏꯕ ꯀꯧꯍꯧꯁꯤꯔꯣ ꯑꯩꯈꯣꯏꯕꯣ? ꯖꯦꯝꯁꯅ ꯁꯔ ꯃꯥꯏꯕ ꯀꯧꯔꯁꯨ ꯀꯩꯝꯇ ꯀꯥꯟꯅꯔꯣꯏꯌꯦ. ꯃꯥꯒꯤ ꯂꯥꯏꯔꯤꯛꯇꯣ ꯁꯦꯒꯥꯏꯈꯤꯕ ꯃꯔꯝ ꯑꯁꯤꯅ ꯑꯣꯏꯒꯅꯤ. ꯅꯨꯃꯤꯗꯥꯡ ꯈꯔ ꯈꯔ ꯃꯝꯁꯤꯜꯂꯛꯄꯗꯨꯗ ꯃꯌꯥꯝꯗꯨ ꯆꯥꯛ ꯏꯁꯤꯡ ꯂꯣꯏꯅ ꯄꯤꯖ ꯄꯤꯊꯛꯅꯗꯨꯅ ꯂꯩꯔꯤ. ꯅꯨꯄꯥ ꯃꯆꯥ ꯑꯃꯅ ꯀꯤꯅ ꯑꯁ ꯑꯃꯨꯛ ꯍꯧꯔꯛꯑꯅꯤ. ꯉꯥꯏꯍꯥꯛꯇꯪ ꯂꯩꯔꯒ ꯉꯁꯤꯗꯤ ꯃꯥꯏꯕꯁꯨ ꯂꯩꯇ꯭ꯔꯕꯅꯤꯅ ꯂꯣꯏꯔꯅꯤ. ꯀꯨꯛ ꯅꯨꯄꯤꯗꯨꯅ ꯍꯩ ꯍꯩ ꯅꯣꯏ ꯐꯖꯅ ꯂꯩꯍꯧꯔꯣ. ꯑꯩꯁꯨ ꯆꯠꯂꯒꯦꯀꯣ. ꯊꯦꯡꯈ꯭ꯔꯗꯤ ꯅꯨꯡꯉꯥꯏꯇꯦ. ꯑꯣꯖꯥꯗꯨꯅ ꯍꯣꯏ ꯍꯣꯏ ꯏꯅꯦ ꯐꯖꯅ ꯍꯟꯕꯤꯔꯣ. ꯃꯌꯥꯝꯗꯨ ꯄꯨꯟꯅ ꯀꯣꯜ ꯂꯤꯛꯁꯤꯡꯗꯨ ꯃꯁꯥ ꯃꯁꯥꯅ ꯐꯦꯡꯅꯔꯤ. ꯀꯨꯛ ꯅꯨꯄꯤꯗꯨ ꯇꯞꯅ ꯊꯣꯛꯈꯤ. ꯃꯝꯁꯤꯜꯂꯛꯄꯒ ꯒꯦꯠ ꯌꯧꯗ꯭ꯔꯤꯉꯩ ꯀꯞꯄꯒ ꯆꯦꯟꯁꯤꯜꯂꯛꯏ. ꯑꯣꯏꯃꯥ! ꯃꯇꯧ ꯑꯗꯨꯗ ꯑꯉꯥꯡꯁꯤꯡꯗꯨ ꯃꯃꯤꯠ ꯃꯅꯥ ꯂꯣꯏꯅ ꯊꯛꯑꯒ ꯆꯞ ꯆꯞ ꯌꯨꯡꯈ꯭ꯔꯦ. ꯈꯔ ꯑꯃꯗꯤ ꯀꯣꯟ ꯂꯤꯛ ꯂꯪꯊꯣꯛꯑꯒ ꯆꯦꯟꯁꯤꯜꯂꯛꯏ. ꯀꯨꯛ ꯅꯨꯄꯤꯗꯨ ꯆꯦꯟꯁꯤꯜꯂꯛꯑꯒ ꯃꯣꯏꯒꯤ ꯃꯅꯥꯛ ꯍꯦꯛ ꯌꯧꯕꯒ ꯂꯦꯛꯊꯈ꯭ꯔꯦ. ꯃꯌꯥꯝꯗꯨ ꯑꯣꯝꯁꯤꯜꯂꯒ ꯏꯁꯤꯡ ꯅꯨꯡ ꯊꯥꯔꯒ ꯀꯟꯅ ꯂꯥꯏꯀꯠꯅꯔꯤ. ꯀꯨꯛ ꯅꯨꯄꯤꯗꯨꯁꯨ ꯒ꯭ꯌꯥꯟ ꯇꯞꯅ ꯇꯞꯅ ꯂꯥꯛꯏ. ꯃꯃꯤꯠꯇꯨ ꯄꯥꯡꯊꯣꯛꯏ. ꯑꯗꯨꯒ ꯄꯥꯈꯠꯅ ꯂꯩꯍꯧꯔꯦ. ꯃꯣꯏꯅ ꯑꯁꯨꯝꯅ ꯇꯧꯔꯤꯉꯩ ꯇꯟꯖꯥ ꯑꯗꯨꯗ ꯅꯥꯀꯟ ꯅꯥꯀꯟꯗ ꯀꯣꯟ ꯂꯤꯛ ꯆꯈꯥꯏꯕꯒꯤ ꯒ꯭ꯔꯣꯡ ꯒ꯭ꯔꯣꯡ ꯇꯧꯕꯒꯤ ꯈꯣꯟꯖꯦꯜ ꯇꯥꯔꯛꯏ. ꯃꯌꯥꯝꯗꯨ ꯈꯪꯄ꯭ꯔꯦꯛ ꯈꯪꯏ. ꯑꯃꯅ ꯑꯃꯕꯨ ꯀꯣꯟꯁꯤꯟꯅꯗꯨꯅ ꯂꯩ. ꯖꯣꯅꯤ ꯀꯞꯂꯒ ꯀꯃꯥꯏꯅ ꯇꯧꯗꯣꯏꯅꯣ ꯁꯤꯕꯣ? ꯄꯤꯛꯇ꯭ꯔꯨ ꯁꯝꯐꯥꯕꯤꯀꯥꯗꯨ ꯀꯥꯏꯗ ꯂꯩꯈ꯭ꯔꯕꯖꯥꯠꯅꯣ? ꯑꯣꯖꯥꯅ ꯉꯥꯏꯈꯣ ꯇꯨꯃꯤꯟꯅ ꯂꯩꯌꯨ ꯂꯥꯡꯒꯅꯨ. ꯑꯩ ꯂꯩꯔꯤ ꯀꯤꯒꯅꯨ. ꯑꯣꯖꯥꯗꯨꯅ ꯑꯗꯨꯋꯥꯏꯗ ꯌꯦꯡꯂꯒ ꯍꯥꯏꯔꯛꯑꯝꯃꯤ. ꯀꯅꯥꯅꯣ? ꯊꯣꯔꯛꯑꯣ. ꯍꯨꯔꯥꯟꯕ ꯁ꯭ꯇꯥꯏꯜꯗ ꯂꯩꯗꯧ ꯁꯔꯨꯛ ꯋꯥꯔꯤ ꯁꯥꯁꯤꯅꯦ. ꯕꯨꯠ ꯊꯦꯝꯕꯤꯗꯨ ꯃꯊꯟꯇ ꯃꯨꯔꯨꯝ ꯃꯨꯔꯨꯝ ꯁꯣꯜꯂꯛꯏ. ꯁꯤꯌꯥ ꯑꯩꯕꯨ ꯍꯨꯔꯥꯟꯕꯤ ꯀꯥꯏꯅ ꯉꯁꯤ ꯏ ꯀꯥꯔꯛꯇꯅ ꯂꯣꯏꯅ ꯍꯥꯠꯇꯣꯛꯅꯤꯀꯣ ꯃꯤ ꯎꯁꯤꯠꯇꯕ ꯁꯥꯔꯗꯅ. ꯑꯣꯖꯥꯗꯨ ꯁꯥꯎꯅ ꯑꯃꯨꯛꯁꯨ ꯂꯥꯎꯔꯛꯏ. ꯊꯣꯔꯛꯑꯣ ꯑꯩꯈꯣꯏꯕꯨ ꯀꯤꯍꯟꯗꯧ ꯁꯔꯨꯛ ꯊꯣꯔꯛꯑꯒ ꯌꯦꯡꯅꯁꯤ ꯂꯥꯛꯑꯣ. ꯕꯨꯠ ꯊꯦꯝꯕꯤꯅ ꯑꯦ ꯀꯩꯅꯣ ꯑꯩꯕꯨ ꯊꯣꯛꯇꯣꯏꯔꯣ ꯇꯧꯔꯤꯁꯤꯕꯣ? ꯑꯃꯨꯛ ꯀꯩ ꯍꯥꯏꯗꯣꯏꯖꯥꯠꯅꯣ? ꯈꯪꯉꯤꯗꯅ ꯊꯤꯅꯒ ꯆꯩꯔꯛꯑꯗꯤ ꯑꯃꯃꯝꯇ ꯍꯥꯠꯂꯒ ꯂꯣꯏꯔꯦ. ꯍꯦꯟꯔꯤꯗꯨ ꯄꯥꯈꯠꯅ ꯁꯔ ꯁꯤꯗꯤ ꯐꯤꯕꯝ ꯑꯃ ꯇꯥꯗꯧ ꯃꯥꯟꯗꯦ. ꯃꯥꯏꯕ ꯀꯧꯍꯧꯁꯦ. ꯖꯦꯝꯁꯅ ꯃꯥꯏꯕ ꯀꯧꯔꯁꯨ ꯀꯥꯟꯅꯔꯣꯏꯌꯦ. ꯁꯤꯗꯤ ꯑꯆꯝꯕ ꯊꯋꯥꯏ ꯅꯠꯇꯦ. ꯑꯃꯨꯛꯁꯨ ꯒ꯭ꯔꯣꯡ ꯒ꯭ꯔꯣꯡ ꯇꯧꯔꯛꯏ. ꯃꯌꯥꯝꯗꯨ ꯀꯤꯕꯅ ꯂꯣꯏꯔꯦ. ꯍꯦꯟꯔꯤꯅ ꯀꯔꯝꯕ ꯕꯨꯠ ꯍꯨꯔꯥꯟꯕꯤꯅꯣ? ꯁꯤꯗ ꯊꯣꯔꯛꯑꯣ ꯂꯥꯛꯑꯣ ꯐꯨꯒꯥꯏꯅꯁꯦ ꯍꯧꯖꯤꯛ. ꯀꯨꯛ ꯅꯨꯄꯤꯗꯨ ꯄꯥꯈꯠꯅ ꯏꯕꯨꯡꯉꯣ ꯑꯗꯨꯝꯅ ꯁꯤꯡꯅꯒꯅꯣ. ꯀꯗꯣꯝꯗꯒꯤꯅꯣ ꯈꯪꯍꯧꯗꯦ ꯌꯥꯝ ꯇꯞꯅ ꯈꯨꯝꯂꯛꯏ. ꯑꯩꯅꯦ ꯁꯤꯗ ꯂꯩꯌꯦ. ꯌꯥꯝ ꯐꯥꯎꯕ꯭ꯔꯣ? ꯌꯦꯡꯅꯁꯦ ꯀꯅꯥꯅꯣ ꯍꯥꯏꯕ. ꯕꯨꯠ ꯊꯦꯝꯕꯤꯗꯨ ꯊꯣꯔꯛꯑꯒ ꯂꯦꯞꯂꯛꯄꯗꯒꯤ ꯃꯌꯥꯝꯗꯨ ꯀꯣꯏꯆꯦꯟ ꯆꯦꯟꯅꯔꯦ. ꯍꯦꯟꯔꯤ ꯈꯣꯏꯁꯨ ꯂꯣꯏꯅ ꯆꯦꯟꯈ꯭ꯔꯦ. ꯖꯦꯝꯁꯇꯤ ꯆꯦꯟꯗꯦ ꯇꯞꯅ ꯍꯥꯏꯔꯛꯏ. ꯀꯩꯒꯤꯅꯣ ꯅꯪꯅ ꯃꯌꯥꯝꯁꯤꯗ ꯑꯣꯠꯂꯤꯕ? ꯅꯪ ꯀꯩ ꯄꯥꯝꯒꯦ? ꯆꯠꯈ꯭ꯔꯣ ꯅꯪꯒꯤ ꯅꯍꯟꯐꯝꯗ. ꯊꯦꯝꯕꯤꯗꯨ ꯅꯣꯛꯂꯒ ꯑꯩꯁꯦ ꯅꯪꯅ ꯆꯠꯂꯨ ꯍꯥꯏꯔꯒ ꯍꯦꯛꯇ ꯆꯠꯀꯗ꯭ꯔꯣ? ꯐꯝꯃꯨ ꯍꯥꯏꯔꯒ ꯍꯦꯛꯇ ꯐꯝꯒꯗ꯭ꯔꯣ? ꯑꯩꯁꯤ ꯅꯪꯒꯤ ꯃꯤꯅꯥꯏꯔꯥ? ꯖꯦꯝꯁꯅ ꯌꯥꯔꯦ ꯆꯠꯂꯣ. ꯅꯪ ꯑꯩꯈꯣꯏꯕꯨ ꯀꯌꯥꯝ ꯋꯥꯍꯟꯗꯣꯏꯅꯣ? ꯀꯌꯥꯝ ꯋꯥꯍꯟꯗꯣꯏ ꯋꯥꯠꯂꯤꯒꯦ? ꯆꯠꯈ꯭ꯔꯣ ꯆꯠꯂꯣ. ꯍꯦꯟꯔꯤꯁꯨ ꯆꯦꯟꯁꯤꯜꯂꯛꯏ. ꯑꯗꯨꯒ ꯕꯨꯠ ꯅꯨꯄꯤꯗꯨꯗ ꯅꯨꯡ ꯑꯃꯅꯤ ꯈꯨꯜꯂꯒ ꯕꯣꯞ ꯕꯣꯞ ꯊꯣꯝꯖꯤꯜꯂꯛꯏ. ꯅꯪ ꯆꯠꯀꯦꯔꯥ ꯆꯠꯂꯣꯏꯔꯥ ꯍꯥ? ꯊꯦꯝꯕꯤꯗꯨ ꯄꯥꯈꯠꯄꯣꯏ ꯀꯩꯕꯣꯏ ꯍꯣꯠꯇꯅ ꯆꯦꯟꯈꯤ. ꯅꯨꯡꯉꯥꯏꯅꯤꯗꯅ ꯅꯪ ꯉꯥꯏꯍꯥꯛꯇꯪ ꯂꯩꯔꯒ ꯈꯪꯅꯤ. ꯍꯦꯟꯔꯤꯅ ꯆꯠꯇ꯭ꯔꯤꯕ? ꯖꯦꯝꯁꯅ ꯅꯤꯄꯥ ꯌꯥꯔꯦ ꯂꯥꯛꯑꯣ. ꯑꯩꯈꯣꯏ ꯉꯥꯏꯍꯥꯛꯇꯪ ꯂꯩꯔꯒ ꯄꯨꯖꯥ ꯇꯧꯅꯕ ꯇꯧꯁꯦ. ꯅꯠꯇ꯭ꯔꯗꯤ ꯎꯄꯥꯏ ꯂꯩꯔꯔꯣꯏ. ꯃꯥꯅ ꯁꯥꯊꯤꯔꯛꯑꯗꯤ ꯀꯅꯥꯝꯇꯅ ꯀꯟꯕ ꯉꯝꯃꯣꯏ. ꯍꯦꯟꯔꯤꯅ ꯑꯗꯨꯗꯤ ꯀꯃꯥꯏꯅ ꯇꯧꯗꯣꯏꯅꯣ ꯚꯥꯏ? ꯑꯩ ꯏꯁꯥꯒꯁꯦ ꯀꯩꯅꯣꯝ ꯇꯧꯔꯦꯗ. ꯖꯦꯝꯁꯅ ꯅꯪꯒ ꯖꯣꯅꯤꯒꯅ ꯅꯣꯏ ꯑꯅꯤꯅ ꯄꯤꯛꯇ꯭ꯔꯨꯒ ꯇꯣꯡꯁꯥꯡꯒꯗꯣ ꯊꯤꯕ ꯆꯠꯂꯣ ꯂꯥꯛꯑꯣ. ꯑꯁꯨꯝꯅ ꯃꯣꯏ ꯃꯌꯥꯝꯗꯨ ꯊꯣꯡ ꯂꯣꯟꯁꯤꯜꯂꯒ ꯀꯥ ꯑꯃꯗ ꯂꯩꯔꯝꯃꯤ. ꯑꯉꯥꯡ ꯈꯔꯗꯤ ꯀꯤꯕꯅ ꯀꯩꯅꯣꯝꯃ ꯇꯧꯔꯕꯅꯤ. ꯖꯦꯝꯁꯅ ꯄꯨꯖꯥ ꯇꯧꯅꯕ ꯇꯧꯔꯤ. ꯑꯀꯣꯏꯕꯗꯨꯗ ꯃꯌꯥꯝꯗꯨ ꯂꯩꯔꯤ. ꯊꯣꯡꯗꯨ ꯑꯃꯨꯛ ꯀꯣꯛ ꯀꯣꯛ ꯊꯤꯜꯂꯛꯏ. ꯑꯉꯥꯡ ꯑꯃꯅ ꯌꯥꯗ꯭ꯔꯦ ꯁꯤꯗꯤ ꯑꯗꯨꯝ ꯇꯧꯔꯒ ꯂꯩꯔꯦ. ꯖꯦꯝꯁꯅ ꯂꯥꯡꯒꯅꯣ
ꯅꯣꯏꯅ ꯀꯤꯔꯗꯤ ꯍꯦꯟꯖꯤꯜꯂꯛꯑꯅꯤ ꯇꯨꯃꯤꯟꯅ ꯂꯩꯌꯣ ꯊꯣꯡꯗ ꯑꯃꯨꯛ ꯀꯣꯛ ꯀꯣꯛ ꯇꯧꯔꯒ ꯊꯤꯜꯂꯛꯏ ꯃꯇꯧ ꯑꯗꯨꯗ ꯃꯌꯥꯝꯗꯨ ꯃꯤꯄꯥꯏꯅꯔꯦ ꯑꯃꯅ ꯑꯃꯕꯨ ꯌꯦꯡꯅꯗꯨꯅ ꯇꯨꯃꯤꯟ ꯇꯨꯃꯤꯟ ꯂꯩꯅꯩ ꯁꯣꯝꯗꯅ ꯕꯨꯠ ꯊꯦꯝꯕꯤꯗꯨ ꯊꯣꯡꯗꯨ ꯀꯣꯛ ꯀꯣꯛ ꯊꯤꯜꯂꯒ ꯀꯩꯅꯣ ꯀꯅꯥꯝꯇ ꯄꯤꯛ ꯐꯥꯎ ꯍꯦꯛ ꯂꯥꯎꯗ꯭ꯔꯦ ꯀꯤꯗ꯭ꯔꯖꯥꯠꯂꯣ ꯅꯠꯇ꯭ꯔꯒ ꯇꯨꯝꯈ꯭ꯔꯖꯥꯠꯂꯣ ꯀꯣꯛ ꯀꯣꯛ ꯊꯤꯜꯂꯒ ꯑꯃꯨꯛꯁꯨ ꯃꯅꯥꯀꯣꯡꯗꯨ ꯊꯥꯡꯖꯤꯜꯂꯒ ꯇꯥꯏ ꯍꯩꯁ ꯃꯈꯣꯜ ꯈꯔꯗꯤ ꯇꯥꯏꯗꯅ ꯊꯣꯡꯅꯥꯎꯔꯣꯝꯗ ꯂꯥꯛꯑꯒ ꯑꯃꯨꯛ ꯍꯧꯔꯛꯂꯦ ꯊꯤꯟꯕ ꯂꯥꯎꯕ ꯀꯌꯥ ꯑꯃ ꯇꯧꯗꯨꯅ ꯂꯩꯔꯤ ꯃꯇꯧ ꯑꯗꯨꯗ ꯃꯌꯥꯝꯗꯨ ꯀꯤꯔꯦ ꯀꯞꯄ ꯂꯥꯎꯕ ꯍꯦꯟꯒꯠꯅꯔꯛꯏ ꯖꯦꯝꯁꯅ ꯄꯨꯖꯥ ꯀꯌꯥ ꯇꯧꯗꯨꯅꯁꯨ ꯀꯩꯝꯇ ꯀꯥꯟꯅꯗ꯭ꯔꯦ ꯖꯣꯅꯤ ꯅꯣꯏ ꯑꯅꯤ ꯆꯠꯂꯣ ꯄꯤꯛꯇ꯭ꯔꯨ ꯈꯣꯏ ꯁꯪꯍꯜꯂꯒ ꯑꯩ ꯀꯩꯅꯣꯝꯃ ꯇꯧꯒꯦ ꯅꯠꯇ꯭ꯔꯗꯤ ꯎꯄꯥꯏ ꯂꯩꯔꯔꯣꯏꯌꯦ ꯋꯥꯍꯩꯗꯨ ꯇꯥꯕꯗ ꯖꯣꯅꯤꯅ ꯉꯝꯃꯔꯣꯏ ꯉꯝꯃꯔꯣꯏ ꯑꯩꯈꯣꯏꯕꯨ ꯁꯤꯔꯣ ꯍꯥꯏꯔꯣ ꯖꯦꯝꯁꯅ ꯀꯩꯁꯨ ꯇꯧꯔꯣꯏ ꯚꯥꯏ ꯆꯠꯂꯣ ꯄ꯭ꯂꯤꯖ ꯑꯩꯅ ꯉꯝꯃꯗꯤ ꯆꯠꯀꯅꯤꯌꯦ ꯑꯗꯨꯕꯨ ꯎꯄꯥꯏ ꯂꯩꯇꯦ ꯍꯦꯟꯔꯤꯅ ꯂꯥꯛꯑꯣ ꯍꯪꯉꯣꯏ ꯁꯤꯔꯁꯤ ꯆꯪꯉ ꯆꯪ ꯀꯨꯛ ꯅꯨꯄꯤꯗꯨꯅ ꯆꯠꯂꯨ ꯐꯖꯅ ꯅꯦꯅꯦ ꯃꯅꯝ ꯅꯝꯕꯤꯒꯦ ꯑꯅꯤꯗꯨ ꯀꯤꯅ ꯀꯤꯅ ꯇꯞꯅ ꯊꯣꯛꯂꯛꯏ ꯃꯣꯏ ꯍꯦꯛ ꯊꯣꯛꯈꯤꯕꯒ ꯁꯥꯇ꯭ꯔ ꯈꯔꯅ ꯆꯦꯟꯁꯤꯜꯂꯒ ꯊꯣꯡꯗꯨ ꯂꯣꯟꯁꯤꯜꯂꯤ ꯖꯣꯅꯤ ꯀꯞꯄꯒ ꯆꯦꯟꯁꯤꯜꯂꯛꯏ ꯑꯗꯨꯒ ꯊꯣꯡꯗꯨ ꯊꯤꯜꯂꯤ ꯀꯩꯅꯣ ꯊꯣꯡ ꯂꯣꯜꯂꯤꯁꯦ ꯍꯥ ꯍꯦꯟꯔꯤꯅ ꯂꯥꯛꯑꯣꯍꯦ ꯑꯃꯨꯛ ꯁꯂꯥꯛ ꯁꯥꯕ ꯇꯥꯔꯦ ꯂꯥꯛꯑꯣ ꯑꯅꯤꯗꯨ ꯀꯤꯅ ꯀꯤꯅ ꯇꯨꯃꯤꯟꯅ ꯆꯠꯈ꯭ꯔꯦ ꯑꯅꯤꯗꯨ ꯀꯤꯅ ꯀꯤꯅ ꯇꯞꯅ ꯇꯞꯅ ꯂꯥꯛꯏ ꯖꯣꯅꯤꯅ ꯕꯨꯠ ꯅꯨꯄꯤꯗꯨ ꯑꯥꯗ ꯂꯩꯍꯧꯔꯦꯀꯣ ꯍꯦꯟꯔꯤꯅ ꯕꯨꯠꯇꯤ ꯍꯦꯛꯇ ꯄꯥꯏꯁꯤꯜꯂꯛꯇꯣꯏꯅꯤꯅꯦ ꯁꯨꯝ ꯂꯥꯛꯄꯗ ꯈꯔ ꯊꯥꯞꯇꯣꯔꯛꯏ ꯈꯔ ꯁꯣꯡꯕ ꯑꯗ꯭ꯋꯥꯏꯗ ꯆꯪꯁꯤꯜꯂꯒ ꯀꯣꯌꯦꯡ ꯌꯦꯡꯉꯤ ꯀꯥꯏꯋꯥꯏꯗ ꯂꯩꯔꯤꯖꯥꯠꯅꯣꯅꯦ ꯑꯃꯨꯛ ꯀꯧꯔꯨꯔꯒ ꯑꯃꯗꯨ ꯑꯣꯏꯅ ꯄꯥꯏꯁꯤꯜꯂꯛꯇꯣꯏꯖꯥꯠꯂꯥ ꯍꯦꯟꯔꯤꯅ ꯉꯥꯏꯈꯣꯝꯇ ꯇꯨꯃꯤꯟꯅ ꯂꯩꯌꯣ ꯑꯩ ꯀꯧꯒꯦ ꯌꯥꯝ ꯇꯞꯅ ꯍꯦꯟꯔꯤꯅ ꯀꯧꯔꯛꯏ ꯑꯣ ꯄꯤꯛꯇ꯭ꯔꯨ ꯀꯥꯏꯗ ꯂꯩꯒꯦ ꯖꯣꯅꯤꯅ ꯑꯃꯨꯛ ꯀꯥꯏꯗ ꯆꯠꯈ꯭ꯔꯕꯖꯥꯠꯅꯣꯅꯦ ꯑꯅꯤꯗꯨ ꯇꯞꯅ ꯇꯞꯅ ꯀꯧꯔꯛꯑꯝꯃꯤ ꯃꯣꯏꯅ ꯁꯨꯝ ꯀꯧꯗꯨꯅ ꯂꯥꯛꯄꯗ ꯇꯣꯡꯁꯥꯡꯗꯨ ꯑꯁꯣꯡꯕ ꯅꯥꯄꯤ ꯃꯔꯛꯇꯒꯤ ꯇꯞꯅ ꯃꯉꯛꯇꯨ ꯂꯤꯠꯈꯠꯂꯛꯏ ꯑꯩꯗꯤ ꯀꯧꯗꯕ ꯆꯤꯠ ꯂꯤꯈꯠꯂꯛꯄꯒ ꯃꯈꯣꯜꯗꯨꯒ ꯇꯥꯕꯗ ꯑꯅꯤꯗꯨ ꯁ꯭ꯋꯥꯏ ꯂꯥꯎꯈ꯭ꯔꯦ ꯑꯣꯏꯃ ꯁꯤꯔꯦ ꯄꯤꯛꯇ꯭ꯔꯨꯅ ꯑꯣꯏ ꯉꯥꯏꯈꯣ ꯑꯩꯈꯣꯏꯅꯦ ꯖꯣꯅꯤꯗꯨ ꯇꯣꯡꯁꯥꯡ ꯎꯕꯗ ꯍꯔꯥꯎꯅ ꯑꯦ ꯃꯥꯏꯁꯥꯏ ꯇꯣꯡꯁꯥꯡ ꯃꯅꯥꯇꯣꯟꯗꯨ ꯊꯨꯠ ꯊꯨꯠ ꯆꯤꯟꯈꯠꯂꯒ ꯀꯧꯕꯤꯔꯛꯀꯅꯨ ꯅꯨꯡꯁꯤꯗꯦ ꯅꯪꯗꯤ ꯑꯩ ꯀꯩꯁꯨ ꯅꯨꯡꯁꯤꯗꯕ ꯅꯠꯇ꯭ꯔꯣ ꯖꯣꯅꯤꯗꯨ ꯃꯃꯤꯠꯇꯨ ꯂꯥꯎꯊꯣꯛꯑꯒ ꯏꯍꯩ ꯍꯩꯅꯗꯅ ꯍꯦꯟꯔꯤꯗ ꯆꯤꯔꯣꯟ ꯇꯧꯔꯛꯏ ꯏꯔꯥꯡꯁꯤ ꯕꯨꯠꯅ ꯍꯦꯟꯅ ꯀꯟꯕꯖꯥꯠꯅꯤꯀꯣ ꯁꯛꯇꯥꯁꯤꯒ ꯍꯪꯉꯣꯏ ꯉꯥꯆꯛ ꯍꯦꯛ ꯃꯥꯟꯈꯩ ꯇꯣꯡꯁꯥꯡꯅ ꯀꯔꯤ ꯖꯣꯅꯤꯅ ꯅꯨꯡꯁꯤ ꯍꯥꯏꯕ ꯅꯨꯡꯁꯤ ꯉꯥꯏꯈꯣ ꯍꯦꯟꯔꯤꯅ ꯌꯥꯔꯦ ꯑꯝꯇ ꯇꯨꯃꯤꯟ ꯂꯩꯌꯣ ꯉꯥꯏꯈꯣꯅꯦ ꯑꯗꯣ ꯕꯨꯠ ꯑꯃꯁꯦ ꯀꯃꯥꯏꯅ ꯇꯧꯁꯦ ꯍꯥꯏꯅꯣ ꯍꯦꯟꯔꯤꯗꯨ ꯄꯦꯔꯤ ꯄꯦꯔꯤ ꯇꯧꯔꯒ ꯁꯝ ꯈꯔ ꯈꯔ ꯄꯥꯜꯂꯝꯕꯗꯨꯁꯨ ꯃꯥꯅ ꯈꯔ ꯈꯔ ꯁꯨꯝ ꯐꯣꯏꯕꯗꯒꯤ ꯑꯇꯥꯡ ꯁꯅꯥ ꯑꯣꯏꯔꯦ ꯑꯩꯗꯤ ꯍꯧꯖꯤꯛ ꯌꯦꯡꯉꯨ ꯇꯨ ꯖꯣꯅꯤꯗꯨ ꯃꯌꯥ ꯍꯤꯒꯠꯂꯒ ꯀꯩꯅꯣ ꯁꯤꯗꯤ ꯇꯣꯡꯁꯥꯡꯅ ꯍꯦ ꯅꯣꯛꯀꯅꯨ ꯁꯛꯇꯥꯁꯤꯒ ꯑꯃꯨꯛ ꯍꯤꯡꯆꯥꯕꯤꯗꯨ ꯂꯥꯛꯑꯒꯅꯦ ꯁꯦꯒꯥꯏꯕꯤꯅꯤ ꯃꯈꯣꯏꯁꯨ ꯀꯔꯤ ꯀꯔꯤꯅꯣ ꯃꯌꯥꯝ ꯑꯃ ꯋꯥ ꯈꯟꯅꯔꯒ ꯂꯩꯔꯤ ꯁꯣꯝꯗꯅ ꯕꯨꯠ ꯊꯦꯝꯕꯤꯗꯨ ꯃꯃꯤꯠꯇꯨ ꯇꯣꯡꯂꯥꯎ ꯂꯥꯎꯈꯩ ꯖꯦꯝꯁ ꯈꯣꯏꯗ ꯑꯃꯨꯛ ꯌꯦꯡꯉꯤ ꯍꯦꯟꯔꯤ ꯈꯣꯏꯗ ꯑꯃꯨꯛ ꯌꯦꯡꯉꯤ ꯑꯩꯕꯨ ꯀꯔꯝꯕꯗ ꯆꯠꯁꯦ ꯍꯥꯏꯅꯣ ꯕꯥꯁꯤ ꯍꯨꯏꯁꯦꯟ ꯑꯣꯏꯃ ꯑꯩ ꯉꯥꯎꯔꯦ ꯀꯔꯝꯕꯗ ꯇꯝꯅꯗꯣꯏꯅꯣ ꯑꯃꯨꯛꯁꯨ ꯆꯪꯁꯤꯜꯂꯒ ꯖꯦꯝꯁ ꯈꯣꯏꯗ ꯇꯝꯅꯔꯤ ꯀꯟꯅ ꯊꯣꯡꯅꯥꯎꯀꯗꯨ ꯊꯤꯟꯗꯅ ꯑꯀꯤꯕ ꯈꯣꯟꯖꯦꯜ ꯀꯌꯥꯁꯨ ꯇꯥꯍꯜꯂꯤ ꯍꯦꯟꯔꯤ ꯈꯣꯏꯁꯨ ꯁꯣꯝꯗ ꯂꯨꯝꯗꯅ ꯂꯥꯛꯏ ꯇꯣꯡꯁꯥꯡꯅ ꯑꯃꯨꯛ ꯂꯣꯝꯂꯝꯗꯅꯅꯦ ꯁꯤꯅꯤꯀꯣ ꯑꯩꯈꯣꯏ ꯄꯤꯛꯇ꯭ꯔꯨꯅ ꯑꯩꯗꯤ ꯌꯥꯝ ꯀꯤꯌꯦ ꯃꯥꯒꯤꯁꯨ ꯃꯁꯝꯗꯣ ꯃꯩ ꯊꯥꯗꯣꯛꯀꯅꯤ ꯑꯩꯅ ꯑꯁꯨꯝꯅ ꯁꯨꯝ ꯂꯥꯛꯄꯅ ꯌꯧꯁꯤꯜꯂꯛꯂꯦ ꯕꯨꯠ ꯑꯃꯗꯨꯅ ꯊꯣꯡꯒꯗꯨ ꯀꯣꯛ ꯀꯣꯛ ꯊꯤꯜꯂꯒ ꯂꯨꯝꯃꯒ ꯃꯌꯥꯝꯅ ꯀꯤꯔꯒ ꯂꯩꯕꯗꯨꯗ ꯃꯥꯅ ꯌꯦꯡꯂꯒ ꯅꯣꯛꯂꯤ ꯖꯣꯅꯤꯅ ꯅꯤꯄꯥ ꯁꯤꯗꯤ ꯕꯣꯔꯥ ꯈꯥꯎꯁꯤꯗ ꯍꯥꯜꯂꯒ ꯐꯥꯔꯁꯦ ꯇꯣꯡꯁꯥꯡꯅ ꯌꯥꯏꯌꯦ ꯐꯥꯔꯁꯦ ꯍꯦꯟꯔꯤꯒ ꯖꯣꯅꯤꯒ ꯃꯣꯏ ꯑꯅꯤ ꯕꯣꯔꯥ ꯈꯥꯎ ꯑꯃ ꯄꯥꯏꯔꯒ ꯂꯨꯝꯃꯒ ꯆꯪꯁꯤꯜꯂꯛꯏ ꯑꯗꯨꯒ ꯐꯠ ꯃꯅꯨꯡꯗ ꯎꯞꯁꯤꯜꯂꯒ ꯐꯥꯔꯦ ꯕꯨꯠ ꯐꯥꯔꯦ
James khoisu manungdagi chenthorei mayamdu tongsangga Pictruga leibudu urei moi ani uvada mihul thahul singdu loina thakat khiduna loina kap tana leinari tawriba matawduda Pictruga tongsangga su hau tharaga chenkhre Henry na chenkhre ngaikho kasu tawroye ekhoi leisidi mayamduna kinaba tawwa singdu moina loina fazana hairaga tawrami aduga Pictruga tongsangga su moi ani lakle moi kharana tawraga buttu boraduda yaurena pusilaklaga room manungduda puja tawnava tawri tanjaduda thongnaudu kok thilai mayamdu ngakna yengnei Johnny-na but atopa masu leirjala James na bora manungda yaurego moini yenglubadadi karisu yauramdre yauramdre ne thongnaudugi kok thillaga noklaga hairei ai sida laye amuksu angangsingdu kappana loire handakti angakpagi mawongni akoivadu yamna kiba mawongda nil khong tawduna tamnarakli aki tujunglava khonjel kaya amasu tahalakli tongsangga Pictrugadu tapna chiron tawrei toro ayam tapna ninge isa se tin pha dawna mareng chatlemi Pictrusu lona khumlai tamna pakaye na phido segairaga ne ngak tangai de mai thabi tawba tumi leyo tongsangna moi ji oja sidi yamna crush oyeba ayam ngawi magi khadangi koi macha sine aina ngawrise Pictru handakti mihul kanglaklaba male machinduda kinna thindatli mina tumi leyo hairadi kokleyu yadraba tongsangsu Pictruda kinna thilai nathongna teyangi Anidu masam phoidanarei Pictrudi masam kaya haude maram asina tongsangbu jingtharaga mana phoidatli mayamdu kivadi tokraga but anidu phoinavadu oina phammaga yengduna laikre